ꯃꯅꯤꯄꯨꯔ ꯅꯤꯉꯣꯜ ꯗꯦꯜꯂꯤ ꯑꯣꯡꯕꯤ ꯅꯣꯡꯃꯥꯡꯈꯥ ꯗꯦꯕꯤ ꯍꯥꯏꯒꯦꯔꯥ? ꯃꯅꯤꯄꯨꯔ ꯅꯤꯉꯣꯜ ꯗꯦꯜꯂꯤ ꯑꯣꯡꯕꯤ ꯅꯣꯡꯃꯥꯡꯈꯥ ꯆꯅꯨ ꯍꯥꯏꯒꯦꯔꯥ? ꯅꯪ ꯅꯥꯄꯤꯗꯨ ꯍꯦꯛ ꯂꯩꯔꯣ? ꯍꯥꯞꯀꯅꯨ ꯍꯥꯏꯔꯣ? ꯃꯥꯅꯤ, ꯁꯤ ꯀꯩꯅꯣꯁꯨ ꯍꯦꯛꯈꯤꯌꯦ꯫ ꯂꯦ, ꯁꯤ ꯅꯍꯥꯟꯈꯩ ꯑꯝꯇ ꯍꯥꯞꯇꯕ ꯄꯣꯠꯅꯤ꯫ ꯑꯗꯨꯅꯦ, ꯑꯩꯁꯨ ꯑꯝꯇ ꯆꯥꯗ꯭ꯔꯤꯕ꯫ ꯍꯣꯔꯦꯟ ꯅꯪ ꯍꯥꯟꯅ ꯆꯥꯎꯀꯣ꯫ ꯍꯧꯔꯛꯑꯅꯤ ꯃꯥꯒꯤ꯫ ꯄꯨꯡꯈꯥꯏꯃꯨꯛ ꯂꯩꯔꯒ ꯑꯩ ꯆꯥꯒꯦ꯫ ꯆꯥꯕꯗꯤ ꯅꯪ ꯍꯥꯟꯅ ꯑꯗꯨꯝ ꯍꯨꯛꯈꯤꯅꯤ, "ꯆꯥꯛ ꯂꯥꯝꯃꯤ, ꯆꯥꯛ ꯂꯥꯝꯃꯤ", ꯃꯤꯒ ꯎꯗꯅ꯫ ꯑꯗꯣ ꯉꯁꯤꯗꯤ ꯆꯒꯦꯝ ꯄꯣꯝꯕ ꯑꯩ ꯀꯣꯟ ꯆꯥꯔꯅꯤ, ꯄꯨꯡꯈꯥꯏ꯫ ꯅꯪ ꯆꯥ ꯄꯨꯡꯈꯥꯏꯃꯨꯛ ꯂꯩꯔ ꯆꯥꯒꯦ꯫ ꯃꯌꯥꯝ, ꯉꯁꯤꯗꯤ ꯑꯩꯈꯣꯏ ꯅꯣꯡꯃꯥꯡꯈꯥ ꯃꯄꯥꯟ ꯍꯦꯛꯊꯔꯒꯦ꯫ ꯊꯨꯝꯌꯥꯛꯄꯤꯒ ꯊꯣꯡꯉꯁꯨ ꯅꯠꯇ꯭ꯔꯒ ꯉꯧꯔꯁꯨ ꯑꯩꯒꯤ ꯐꯦꯚꯣꯔꯥꯏꯠꯅꯦ ꯃꯁꯤ꯫ ꯑꯁ, ꯌꯥꯝ ꯄꯥꯝꯃꯦ ꯑꯩꯗꯤ꯫ ꯊꯨꯝꯌꯥꯛꯄꯤꯒ ꯊꯣꯡꯉꯒꯅ ꯃꯥ ꯃꯇꯣꯟ ꯆꯥꯔꯦ꯫ ꯉꯧꯔꯒꯅ ꯄꯨꯂꯞ ꯆꯥꯔꯦ꯫ ꯑꯩꯗꯤ ꯑꯗꯨꯃꯗꯤ ꯆꯥꯕ ꯁꯨꯡꯉꯝ ꯉꯝꯗꯦꯕ꯫ ꯑꯗꯨ ꯁꯤ ꯌꯥꯝꯕꯅꯤꯅ ꯑꯅꯤꯔꯛ ꯌꯥꯔꯣꯏꯗ꯭ꯔꯣ? ꯉꯧꯕ ꯑꯃꯗꯤ꯫ ꯌꯥꯅꯤꯅꯦ, ꯑꯗꯨꯕꯨꯗꯤ ꯑꯩꯅ ꯊꯣꯛꯄ ꯑꯗꯨꯝ ꯇꯧꯔꯛꯑꯅꯤꯅꯦ꯫ ꯁꯨꯝ ꯋꯥꯔꯤꯒꯤ ꯋꯥꯅꯤ꯫ ꯍꯥꯏꯗꯤ ꯄꯥꯝꯕꯤ ꯑꯃꯈꯛ ꯑꯣꯏꯇꯥꯔꯁꯨꯀꯣ, ꯑꯩꯈꯣꯏꯒꯤ ꯆꯔꯥ ꯐꯖꯅ ꯆꯥꯔꯅꯦꯕ꯫ ꯑꯅꯤꯔꯛꯇꯤ ꯆꯥꯔꯅꯤ꯫ ꯑꯗꯣ ꯀꯩꯅꯣꯁꯨ ꯇꯧꯔꯛꯏ, ꯌꯥꯝꯁꯨ ꯄꯣꯝꯃꯛꯏ꯫ ꯄꯣꯝꯃꯛꯏ, ꯑꯗꯨꯅꯦ ꯃꯇꯣꯟ ꯊꯥꯗꯠ ꯌꯥꯗꯦꯕ ꯑꯗꯨꯗꯨꯅ꯫ ꯍꯥꯏꯗꯤ ꯌꯨꯝꯒꯤ ꯑꯣꯏꯅ ꯍꯦꯛꯇ ꯁꯝꯕꯜ ꯂꯨꯄꯟꯗ ꯄꯪꯍꯧꯗ ꯍꯧꯕꯗꯨ ꯅꯠꯇꯦ, ꯑꯩꯈꯣꯏꯗꯤ ꯄꯥꯝꯕꯤ ꯑꯃꯈꯛ ꯊꯥꯖꯕꯅꯦ꯫ ꯄꯥꯏꯍꯟꯅꯤꯡꯉꯤꯔꯥ? ꯌꯥꯝ ꯐꯖꯕ ꯋꯥꯅꯤ꯫ ꯁꯤꯁꯦ ꯅꯍꯥꯟꯋꯥꯏ ꯀꯥꯡꯃꯦꯠꯀꯅꯦ ꯀꯣꯠꯂ ꯆꯥꯕ ꯑꯩ ꯌꯥꯝ ꯄꯥꯝꯃꯛꯑꯦꯕ꯫ ꯑꯗꯣ ꯀꯥꯡꯃꯦꯠꯇꯣ ꯍꯧꯖꯤꯛ ꯆꯥꯕ ꯁꯨꯡꯌꯥ ꯌꯥꯗ꯭ꯔꯦ꯫ ꯄꯨꯛꯁꯦ ꯃꯣꯔꯣꯛ ꯀꯥꯍꯟꯕꯁꯦ꯫ ꯑꯗꯣ ꯑꯩ ꯀꯣꯠꯂ ꯆꯥꯕꯗꯤ ꯑꯃꯨꯛꯇ ꯆꯥꯔꯛꯇꯦ, ꯆꯥꯁꯨ ꯆꯥꯅꯤꯡꯗꯦ꯫ ꯑꯩꯈꯣꯏꯅ ꯑꯃꯨꯛ ꯀꯣꯠꯄꯤ ꯅꯪꯅ ꯀꯣꯠꯄ ꯍꯩꯅꯕꯩꯅꯦ꯫ ꯑꯩꯈꯣꯏ ꯆꯦ ꯑꯩꯈꯣꯏ ꯀꯣꯠꯄ ꯌꯥꯝ ꯄꯥꯝꯃꯦ꯫ ꯌꯣꯡꯆꯥꯛ ꯁꯤꯡꯖꯨꯗꯁꯨ ꯑꯗꯨꯝ ꯍꯥꯞꯄ ꯆꯥꯔꯛꯑꯦ꯫ ꯌꯣꯡꯆꯥꯛ ꯁꯤꯡꯖꯨꯗ ꯍꯥꯞꯄ ꯆꯥꯕꯗꯨꯗꯤ ꯑꯃꯨꯛ ꯆꯥꯕ ꯉꯝꯈꯤꯅꯦꯕ꯫ ꯀꯥꯡꯃꯦꯠꯀ ꯅꯪ ꯆꯥꯗ ꯇꯧꯔꯤꯅꯦ꯫ ꯍꯥꯎꯕꯅꯤ ꯀꯥꯡꯃꯦꯠꯀ ꯀꯣꯠꯂ ꯆꯥꯕ꯫ ꯃꯌꯥꯝ ꯌꯦꯡꯉꯣ, ꯑꯩꯈꯣꯏ ꯗꯦꯜꯂꯤꯗ ꯊꯥꯖꯕ ꯅꯣꯡꯃꯥꯡꯈꯥꯁꯦ꯫ ꯗꯦꯜꯂꯤ ꯑꯣꯡꯕꯤ ꯅꯣꯡꯃꯥꯡꯈꯥ ꯅꯤꯉꯣꯜ꯫ ꯅꯠꯇꯦ, ꯗꯦꯜꯂꯤ ꯑꯣꯡꯕꯤ ꯃꯅꯤꯄꯨꯔ ꯅꯤꯉꯣꯜ ꯅꯣꯡꯃꯥꯡꯈꯥ ꯗꯦꯕꯤ꯫ ꯅꯣꯡꯃꯥꯡꯈꯥ ꯆꯅꯨ ꯍꯥꯏꯁꯤꯔꯥ? ꯑꯩꯈꯣꯏ ꯌꯨꯝꯂꯣꯝꯒꯤ ꯃꯩꯇꯩꯒꯤ ꯃꯃꯤꯡꯗ ꯍꯥꯏꯔꯒꯅ, ꯒꯧꯔꯒꯤꯗ ꯍꯥꯏꯔꯒꯅ ꯗꯦꯕꯤ꯫ ꯅꯣꯡꯃꯥꯡꯈꯥ ꯗꯦꯕꯤ, ꯍꯥ? ꯃꯅꯤꯄꯨꯔ ꯅꯤꯉꯣꯜ ꯗꯦꯜꯂꯤ ꯑꯣꯡꯕꯤ ꯅꯣꯡꯃꯥꯡꯈꯥ ꯗꯦꯕꯤ ꯍꯥꯏꯒꯦꯔꯥ? ꯃꯅꯤꯄꯨꯔ ꯅꯤꯉꯣꯜ ꯗꯦꯜꯂꯤ ꯑꯣꯡꯕꯤ ꯅꯣꯡꯃꯥꯡꯈꯥ ꯆꯅꯨ ꯍꯥꯏꯒꯦꯔꯥ? ꯕꯥꯁꯀꯦꯠꯇꯣ ꯄꯥꯏꯔꯛꯑꯣ꯫ ꯌꯥꯝ ꯐꯖꯈ꯭ꯔꯦ꯫ ꯃꯃꯥ! ꯍꯥꯎ꯫ ꯑꯁꯤꯗ꯫ ꯅꯪ ꯄꯥꯏꯒꯦꯔꯣ? ꯄꯥꯏꯌꯨꯁꯦ, ꯃꯃꯥ ꯍꯥꯞꯍꯜꯂꯣ꯫ ꯅꯪ ꯈꯨꯠ ꯑꯅꯤꯗꯤ ꯁꯨꯝ ꯄꯥꯏꯌꯣ꯫ ꯑꯩꯅ ꯁꯨꯃꯥꯏꯅ ꯍꯥꯞꯄꯛꯀꯦ, ꯌꯥꯕ꯭ꯔꯥ? ꯌꯥꯕ꯭ꯔꯥ? Very good. ꯃꯃꯥ, ꯍꯥꯎ꯫ ꯑꯩꯅ ꯍꯥꯞꯄꯛꯀꯦ꯫ ꯃꯥꯗꯣ ꯀꯀꯥꯅ ꯄꯥꯏꯔꯒꯅꯦ, ꯃꯥꯏ ꯃꯈꯨꯠꯇꯒꯤ ꯑꯩꯅ ꯄꯤꯔꯒ ꯑꯗꯨꯗ ꯑꯣ, ꯅꯪꯅ ꯈꯨꯠꯇ ꯁꯨꯝ ꯄꯥꯏꯒꯦ ꯍꯥꯏꯔꯣ ꯃꯃꯥꯗꯒꯤ? ꯃꯈꯨꯠ ꯑꯅꯤ ꯇꯤꯡꯊꯣꯛꯑꯣ꯫ ꯁꯨꯃꯥꯏꯅ ꯇꯧꯋꯣ꯫ ꯑꯗꯨꯃꯥꯏꯅ꯫ ꯀꯩꯅꯣ, ꯌꯣꯡ ꯂꯥꯛꯄ꯭ꯔꯥ? ꯃꯌꯥꯝ, ꯑꯩꯈꯣꯏꯁꯦ ꯍꯩꯅꯧ ꯃꯄꯥꯟ ꯌꯥꯝ ꯐꯖ ꯁꯥꯔꯛꯑꯕꯅꯤ꯫ ꯁꯥ ꯑꯃ ꯇꯧꯔꯦ, ꯌꯣꯡꯗꯤ ꯐꯖꯅ ꯂꯥꯛꯑꯔꯅꯤ꯫ ꯍꯧꯖꯤꯛꯇꯤ ꯀꯥꯏꯅ ꯂꯥꯛꯑꯣꯏ, ꯌꯣꯡꯅ ꯃꯨꯜꯂꯀꯥꯟꯗ꯫ ꯑꯁ꯭ꯋꯥꯏꯗ ꯑꯃ ꯂꯦꯡꯕ ꯇꯧꯋꯤ, ꯌꯣꯡ ꯂꯥꯛꯄ꯭ꯔꯥ ꯈꯪꯗꯦ꯫ ꯀꯥꯎꯔꯤꯅꯦ, ꯆꯣꯡꯖꯜꯂꯛꯀꯅꯤꯀꯣ, ꯑꯩ ꯀꯤꯖꯩ ꯌꯣꯡꯁꯦ꯫ ꯑꯩꯈꯣꯏ ꯂꯩꯕꯅꯤ, ꯀꯩꯝ ꯇꯧꯔꯛꯑꯣꯏꯗ, ꯃꯤ ꯌꯥꯝ ꯂꯩꯕꯅꯤꯅ꯫ ꯁꯦ, ꯃꯊꯪ꯫ ꯃꯃꯥ, ꯅꯪꯁꯨ ꯅꯍꯥꯟꯃꯨꯛ ꯁꯤ ꯂꯩꯅ ꯂꯞ ꯁꯥꯗ꯭ꯔꯥ? ꯂꯞ꯫ ꯑꯩꯈꯣꯏꯅ ꯍꯦꯛꯏꯁꯦ ꯀꯩ ꯃꯅꯥ ꯀꯧꯋꯦꯕ? ꯁꯤ ꯀꯩ ꯃꯄꯥꯟꯅꯣ? ꯈꯪꯕ꯭ꯔꯥ ꯌꯦꯡꯒꯦ꯫ ꯃꯃꯥꯡꯗꯗꯤ ꯍꯥꯏꯈ꯭ꯔꯕꯅꯦ ꯑꯩꯅ꯫ ꯀꯥꯎꯕ꯭ꯔꯥ ꯀꯥꯎꯗꯕ꯭ꯔꯥ ꯌꯦꯡꯒꯦ꯫ ꯀꯥꯎꯋꯦ꯫ ꯀꯥꯎꯔꯦ? ꯅꯣꯡꯃꯪ꯫ ꯅꯣꯡꯃꯪꯈꯥ꯫ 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 ꯅꯣꯡꯃꯪꯈꯥ ꯃꯄꯥꯟ꯫ ꯅꯣꯡꯃꯪꯈꯥ ꯃꯄꯥꯟ ꯁꯥꯔꯦ ꯑꯗꯨꯒ ꯃꯄꯥꯟ ꯍꯥꯏꯕꯅꯤ, ꯅꯄꯥꯟ ꯍꯥꯏꯕ ꯅꯠꯇꯦ꯫ ꯃꯄꯥꯜ꯫ ꯃꯄꯥꯜ꯫ ꯅꯣꯡꯃꯪꯈꯥ ꯃꯄꯥꯜ꯫ ꯅꯪ ꯁꯤ ꯆꯥꯒꯗ꯭ꯔꯣ, ꯈꯥꯔꯤ ꯈꯥꯔꯤ ꯇꯧꯕꯗꯣ? ꯑꯁ, ꯆꯥꯒꯅꯤ ꯄꯄꯥ, ꯍꯩꯒꯅꯤ꯫ ꯍꯩꯅꯤꯌꯦ? ꯍꯩꯒꯅꯤ꯫ ꯏꯁ, ꯍꯩꯒꯅꯤ꯫ ꯆꯥꯒꯅꯤ ꯄꯄꯥ, ꯍꯩꯅꯤ ꯍꯥꯏꯔꯤꯅꯦ꯫ ꯌꯥꯝ ꯀꯥꯟꯅꯈ꯭ꯔꯦ꯫ ꯁꯨꯃꯥꯏꯅꯒ ꯃꯄꯥꯟꯒ ꯁꯥꯠꯂꯛꯀꯅꯤ ꯊꯥꯖꯗꯦ ꯍꯥ? ꯑꯍꯥꯟꯕꯒꯤ ꯍꯥꯏꯗꯤ ꯍꯧꯗꯤ ꯍꯧꯋꯦ ꯃꯇꯣꯟꯅ ꯊꯥꯕꯗꯣ꯫ ꯁꯤꯈꯤꯕ꯫ ꯃꯌꯥꯝ, ꯁꯤꯁꯦ ꯑꯩꯈꯣꯏ ꯌꯨꯝꯒꯤ ꯆꯝꯄ꯭ꯔꯥꯗꯨꯅꯤꯀꯣ꯫ ꯌꯨꯝꯒꯤ ꯆꯝꯄ꯭ꯔꯥ ꯑꯆꯧꯕꯗꯣ꯫ ꯀꯩꯅꯣꯒ ꯍꯟꯗꯛ ꯌꯦꯅꯤꯡ ꯐꯖꯅ ꯍꯨꯜꯂꯛꯑꯒ ꯃꯅꯥꯁꯤ ꯌꯥꯝ ꯐꯖꯔꯦ꯫ ꯍꯥꯎ? ꯃꯌꯥꯝ, ꯃꯃꯥꯁꯦ ꯅꯍꯥꯟꯃꯨꯛ ꯐ꯭ꯂꯥꯋꯔꯅ ꯂꯞ ꯁꯥꯈ꯭ꯔꯕꯅꯦ꯫ ꯐ꯭ꯂꯥꯋꯔ? ꯁꯦꯝꯃꯒ꯫ ꯐ꯭ꯂꯥꯋꯔ, ꯑꯣ, ꯑꯣ, ꯑꯣ꯫ ꯖꯪꯒꯜꯗ, ꯕꯁ ꯊꯧꯕꯗ꯫ ꯀꯥꯏꯗ? ꯁꯤꯝꯂꯥꯗꯅꯦ꯫ ꯑꯣ, ꯑꯣ, ꯑꯣ꯫ ꯑꯣ, ꯃꯃꯥ ꯚꯤꯗꯤꯑꯣ ꯅꯝꯕꯩꯗꯨꯔꯣ? ꯑꯩ ꯄꯤꯔꯒꯗ꯫ ꯑꯗꯨ ꯃꯇꯝꯗ ꯅꯪꯅ ꯀꯥꯏ ꯂꯩꯕ? ꯑꯁ, ꯄꯄꯥꯅ ꯄꯣꯔꯕꯅꯦ꯫ ꯅꯪ ꯀꯃꯥꯏꯅ ꯈꯪꯉꯤꯕ? ꯅꯪ ꯒ꯭ꯌꯥꯟ ꯇꯥꯕ꯭ꯔꯥꯅꯦ? ꯑꯁ, ꯐꯅꯌꯥꯝ ꯌꯥꯝꯃꯤꯅꯦꯍꯦ, ꯇꯨ ꯃꯌꯥꯝ꯫ ꯌꯥꯝꯕꯅꯦ꯫ ꯈꯖꯤꯡꯅꯤ ꯁꯤꯗꯤ, ꯑꯁ, ꯈꯖꯤꯡ꯫ ꯈꯖꯤꯡꯅꯦ, ꯈꯖꯤꯡ ꯑꯀꯪꯕꯅꯦ꯫ ꯊꯣꯏꯊꯣꯏꯒꯤ ꯈꯖꯤꯡ ꯑꯀꯪꯕ꯫ ꯀꯩꯗꯧꯔꯦ? ꯃꯤꯠ ꯊꯤꯟꯈ꯭ꯔꯕ? ꯊꯤꯟꯅꯗꯦ, ꯐꯠ ꯂꯥꯎ ꯄꯥꯟꯕꯅꯦ꯫ ꯃꯌꯥꯝ, ꯉꯁꯤꯗꯤ ꯑꯩꯈꯣꯏ ꯃꯩꯇꯩꯒꯤ ꯑꯣꯏꯕ ꯑꯦꯟꯁꯥꯡ, ꯌꯥꯝꯅ ꯍꯥꯎꯕ ꯑꯦꯟꯁꯥꯡ, ꯍꯋꯥꯏꯖꯥꯔ ꯆꯒꯦꯝ ꯄꯣꯝꯗꯣꯔꯤꯅꯤ꯫ ꯃꯨꯛꯕꯥꯡ ꯇꯧꯗꯒꯦ ꯉꯁꯤꯗꯤ꯫ ꯑꯗꯨꯒꯤ ꯀꯩꯅꯣ ꯇꯧꯔꯤꯅꯤ꯫ ꯃꯨꯛꯕꯥꯡ ꯇꯧꯔꯛꯑꯣ ꯍꯥꯏꯕꯗꯣ ꯀꯨꯏꯔꯕꯅꯤ꯫ ꯆꯒꯦꯝ ꯄꯣꯝꯃꯒ ꯑꯝꯇ ꯇꯧꯕꯤꯔꯛꯑꯣ ꯍꯥꯏꯕꯗꯣ꯫ ꯆꯒꯦꯝ ꯄꯣꯝꯃꯒ꯫ ꯑꯗꯨꯅ ꯍꯪꯒꯥꯝ ꯃꯆꯥ ꯈꯔ ꯐꯨꯛꯇꯠꯀꯦ꯫ ꯉꯁꯤꯗꯤ ꯆꯒꯦꯝ ꯄꯣꯝꯕꯗ ꯍꯥꯞꯅꯅꯕ꯫ ꯆꯒꯦꯝ ꯄꯣꯝꯕꯗ ꯀꯩꯅꯣꯁꯨ ꯍꯥꯞꯄ ꯌꯥꯏꯌꯦ꯫ ꯉꯁꯤꯗꯤ ꯍꯥꯞꯀꯦ ꯃꯆꯟ ꯈꯔ꯫ ꯃꯣꯟꯖꯥꯎꯕꯤꯔꯣ? ꯅꯠꯇꯦꯗ, ꯃꯣꯟꯖꯥꯎꯕꯤ ꯂꯩꯇꯦ꯫ ꯀꯔꯤꯕ? ꯃꯣꯟꯖꯥꯎꯕꯤ ꯑꯃꯅꯤ ꯍꯥꯏ, ꯁꯤ ꯈꯥꯃꯦꯟ ꯑꯁꯤꯟꯕ ꯃꯅꯥꯁꯨ ꯌꯥꯏ ꯍꯥꯏ꯫ ꯈꯥꯃꯦꯟ ꯑꯁꯤꯟꯕ ꯃꯅꯥ ꯍꯥꯞꯀꯦ꯫ ꯑꯩ ꯄꯨꯟꯁꯤꯒꯤ ꯑꯍꯥꯟꯕ ꯆꯥꯗꯣꯏꯅꯦ꯫ ꯈꯪꯗꯕꯩꯅꯤꯗ, ꯏꯆꯦ ꯅꯔꯃꯗꯥ ꯅꯍꯥꯟ ꯂꯥꯛꯑ ꯍꯥꯏꯔꯝꯕꯗꯨꯗ ꯇ꯭ꯔꯥꯏ ꯇꯧꯕ ꯌꯥꯏꯅ꯫ ꯑꯩꯈꯣꯏ ꯄꯣꯛꯆꯣꯏꯁꯦ ꯃꯄꯥꯟ ꯂꯧꯔꯅꯤ ꯍꯥꯏꯀꯣ ꯅꯪꯅ꯫ ꯃꯌꯥꯝ, ꯑꯩ ꯈꯥꯃꯦꯟ ꯑꯈꯥꯕꯤꯁꯦ ꯊꯥꯗꯣꯛꯄ ꯌꯥꯕ ꯄꯥꯝꯕꯤ ꯃꯅꯥ, ꯄꯥꯝꯕꯤ ꯑꯃꯅꯤ ꯌꯥꯎꯔꯦ꯫ ꯈꯔ ꯃꯇꯥꯏ ꯃꯇꯥꯏꯒꯤ ꯆꯥꯎꯕꯁꯤ ꯊꯥꯗꯣꯛꯀꯗꯣꯏꯅꯦ ꯍꯧꯖꯤꯛ꯫ ꯃꯌꯥꯝ, ꯑꯩꯈꯣꯏꯒꯤ ꯀꯩꯅꯣꯁꯦ, ꯅꯥꯀꯨꯞꯄꯤ ꯃꯀꯥꯅꯤꯀꯣ ꯁꯤꯁꯦ꯫ ꯄꯥꯛꯄꯒꯤ ꯆꯥꯡꯁꯦ ꯌꯦꯡꯉꯣ꯫ ꯊꯣꯏꯊꯣꯏ, ꯑꯩꯉꯣꯟꯗ ꯉꯥꯊꯔꯛꯀꯅꯣ, ꯚꯤꯗꯤꯑꯣ ꯅꯝꯃꯤ, ꯉꯥꯊꯔꯛꯀꯅꯣ ꯍꯥꯏꯕ꯫ ꯃꯌꯥꯝ, ꯅꯥꯀꯨꯞꯄꯤ ꯀꯩꯅꯣꯁꯦ ꯌꯦꯡꯉꯣ, ꯃꯀꯥꯁꯦ ꯄꯥꯛꯄꯒꯤ ꯆꯥꯡꯁꯦ꯫ ꯇꯠꯀꯅꯤ, ꯇꯧꯅꯨ꯫ ꯅꯪ ꯑꯗꯨ ꯐꯨꯗꯠꯄꯗ ꯅꯥꯀꯨꯞꯄꯤꯗꯤ ꯍꯦꯛꯇ ꯈꯥꯝꯇꯦꯛꯑ ꯄꯠꯄꯅꯤ, ꯇꯧꯅꯨ ꯍꯥꯏꯕ꯫ ꯁꯤ ꯅꯥꯀꯨꯞꯄꯤ, ꯅꯄꯥꯛꯄꯤꯒ ꯃꯥꯟꯕꯅꯤ ꯌꯦꯡꯉꯣ ꯃꯌꯥꯝ ꯇꯨ꯫ ꯃꯀꯥꯁꯦ꯫ ꯅꯄꯥꯛꯄꯤ ꯃꯀꯥ ꯃꯥꯜꯂꯦ꯫ ꯑꯩ ꯆꯥꯅꯤꯡꯉꯦ꯫ ꯁꯤꯒꯤ ꯃꯀꯥꯅ ꯄꯥꯏ꯫ ꯁꯤꯁꯤꯅ ꯆꯥꯡ ꯃꯥꯟꯅꯗ꯭ꯔꯕ ꯋꯥꯅꯤ ꯁꯤꯅ꯫ ꯉꯁꯤꯗꯤ ꯆꯒꯦꯝ ꯄꯣꯝꯕ ꯇꯧꯊꯔꯒꯦ ꯑꯩꯈꯣꯏꯒꯤ ꯌꯨꯝꯒꯤ ꯑꯦꯟꯁꯥꯡ ꯃꯑꯣꯡꯗ꯫ ꯑꯗꯨꯅ ꯁꯤꯗꯩꯗ ꯍꯪꯒꯥꯝ ꯃꯆꯥ ꯉꯁꯥꯏ ꯍꯦꯛꯄꯗꯨ ꯂꯩꯔꯦ꯫ ꯁꯣꯝ ꯅꯥꯀꯟꯗꯩꯁꯦ ꯀꯩꯅꯣ? ꯁꯤ ꯃꯇꯥꯏꯗꯤ꯫ ꯈꯥꯃꯦꯟ ꯑꯁꯤꯟꯕ꯫ ꯈꯥꯃꯦꯟ ꯑꯁꯤꯟꯕ ꯅꯠꯇꯕꯁꯨ ꯌꯥꯎꯔꯤꯁꯤꯗꯤ꯫ ꯅꯪ ꯅꯥꯄꯤꯗꯨ ꯍꯦꯛ ꯂꯩꯔꯣ? ꯍꯥꯞꯀꯅꯨ ꯍꯥꯏꯔꯣ? ꯅꯪ ꯁꯤ ꯀꯩꯅꯣꯁꯨ ꯍꯦꯛꯀꯤ꯫ ꯑꯩꯗꯤ ꯉꯁꯥꯏ ꯃꯌꯥꯝ ꯐꯨꯛꯇꯠꯂ ꯂꯪꯊꯣꯛꯄꯤꯈ꯭ꯔꯕꯅꯦ, ꯅꯪ ꯑꯃꯅꯤꯈꯛꯀꯤ ꯋꯥꯔꯤꯅꯦ꯫ ꯃꯥꯅ ꯁꯨꯝ ꯍꯥꯞꯄꯗꯨ ꯅꯍꯥꯟ ꯍꯦꯛꯈꯤꯕꯗꯨꯗꯅꯦ꯫ ꯑꯩ ꯑꯃꯅꯤ ꯁꯣꯝꯗ ꯈꯛꯀꯤꯅꯦ꯫ ꯀꯦꯡꯉꯣꯏꯁꯨ ꯍꯥꯞꯄꯤꯔꯣ? ꯀꯦꯡꯉꯣꯏꯁꯦ ꯍꯥꯞꯄꯣ ꯍꯥꯏ, ꯃꯇꯣꯟ ꯑꯃꯅꯤ ꯍꯦꯛ ꯍꯥꯞꯄꯤꯅꯦ꯫ ꯉꯁꯤꯅ ꯑꯍꯥꯟꯕꯅꯦ ꯑꯩꯅ ꯊꯣꯡꯗꯣꯏꯕ ꯈꯨꯊꯣꯡꯁꯦ꯫ ꯁꯤ ꯑꯃꯈꯛꯇꯅꯦ꯫ ꯑꯩꯅ ꯅꯥꯄꯤ ꯍꯥꯏꯁꯦ ꯑꯇꯩ ꯅꯠꯇꯦ, ꯐꯨꯅꯤꯟꯅꯤꯀꯣ ꯃꯌꯥꯝ꯫ ꯅꯍꯥꯟ ꯏꯆꯦ ꯎ ꯃꯣꯔꯣꯛ ꯃꯅꯨꯡꯗ ꯑꯆꯧꯕ ꯑꯃ ꯍꯧꯕꯗꯨꯔꯥ? ꯑꯗꯨꯃꯥꯏꯅ ꯍꯧꯕꯗꯣ꯫ ꯑꯃꯈꯛꯇꯅꯤꯗ ꯑꯩ ꯃꯅꯨꯡꯗ ꯑꯆꯧꯕ ꯑꯃ ꯍꯧꯕꯅꯦ꯫ ꯁꯤ ꯐꯨꯅꯤꯟ ꯂꯩꯔꯦ, ꯈꯥꯃꯦꯟ ꯑꯁꯤꯟꯕ ꯀꯩꯅꯣ, ꯃꯅꯥ ꯂꯩꯔꯦ, ꯑꯗꯩ ꯀꯦꯡꯉꯣꯏ ꯈꯔ ꯑꯃꯁꯨ ꯍꯥꯞꯆꯜꯂꯦ꯫ ꯁꯤ ꯅꯍꯥꯟꯈꯩ ꯑꯝꯇ ꯍꯥꯞꯇꯕ ꯄꯣꯠꯅꯤ꯫ ꯑꯗꯨꯅꯦ ꯑꯩꯁꯨ ꯑꯝꯇ ꯆꯥꯗ꯭ꯔꯤꯕ꯫ ꯍꯣꯔꯦꯟ ꯅꯪ ꯍꯥꯟꯅ ꯆꯥꯎꯀꯣ꯫ ꯍꯧꯔꯛꯑꯅꯤ ꯃꯥꯒꯤ꯫ ꯄꯨꯡꯈꯥꯏꯃꯨꯛ ꯂꯩꯔꯒ ꯑꯩ ꯆꯥꯒꯦ꯫ ꯆꯥꯕꯗꯤ ꯅꯪ ꯍꯥꯟꯅ ꯑꯗꯨꯝ ꯍꯨꯛꯈꯤꯅꯤ, "ꯆꯥꯛ ꯂꯥꯝꯃꯤ, ꯆꯥꯛ ꯂꯥꯝꯃꯤ", ꯃꯤꯒ ꯎꯗꯣꯏꯅꯦ꯫ ꯑꯗꯣ ꯉꯁꯤꯗꯤ ꯆꯒꯦꯝ ꯄꯣꯝꯕ ꯑꯩ ꯀꯣꯟꯅ ꯆꯥꯔꯅꯤ, ꯄꯨꯡꯈꯥꯏ꯫ ꯅꯪ ꯆꯥ ꯄꯨꯡꯈꯥꯏꯃꯨꯛ ꯂꯩꯔ ꯆꯥꯒꯦ꯫ ꯉꯥꯁꯦ ꯉꯁꯤ ꯈꯥꯖꯤꯡ ꯃꯆꯥꯁꯤꯒꯤ ꯅꯍꯥꯟ ꯈꯤꯇꯪ ꯈꯥꯛꯍꯧꯔꯤꯅꯦ꯫ ꯈꯥꯖꯤꯡ ꯃꯆꯥ ꯈꯔ ꯑꯃꯅꯦ, ꯉꯥ ꯃꯊꯥꯗꯨꯅꯦ꯫ ꯁꯤꯗꯅ ꯑꯩꯈꯣꯏꯅ ꯏꯁꯥꯅ ꯁꯦꯝꯖꯕ ꯍꯋꯥꯏꯖꯥꯔ꯫ ꯌꯥꯝ ꯄꯣꯝꯈ꯭ꯔꯦ꯫ ꯑꯗꯒꯤ ꯁꯤꯗꯅ ꯁꯤ ꯀꯔꯤꯑꯕ? ꯀꯩꯅꯣ ꯍꯥꯞꯄꯁꯦ꯫ ꯆꯒꯦꯝ ꯄꯣꯝꯕꯩ ꯃꯌꯥꯝ ꯁ꯭ꯄꯦꯁꯦꯜꯁꯦ ꯀꯥꯎꯔꯦ꯫ ꯁꯤꯗ ꯃꯔꯣꯏ ꯃꯄꯥꯡ ꯂꯩꯔꯦ꯫ ꯀꯩꯅꯣ ꯁꯦ? ꯄꯥꯈꯣꯟ꯫ ꯄꯥꯈꯣꯟ꯫ ꯄꯥꯈꯣꯟꯁꯦ ꯂꯣꯏ ꯀꯥꯎꯅꯔꯦ꯫ ꯁꯣꯏꯍꯜꯂꯒꯦ꯫ ꯉꯁꯤ ꯆꯥꯛꯁꯦ ꯈꯔ ꯊꯦꯡꯉꯦ꯫ ꯉꯁꯤꯁꯦ ꯑꯩꯅ ꯏꯔꯣꯝꯕ ꯈꯤꯇꯪ ꯑꯃꯁꯨ ꯀꯥꯝꯃꯦꯕꯀꯣ꯫ ꯍꯦꯛꯇ ꯐꯨꯊꯔꯒꯦ ꯁꯤꯅꯦꯕ꯫ ꯃꯤ ꯃꯁꯝꯒ ꯐꯥꯗꯅ ꯉꯁꯤꯗꯤ ꯀꯦꯔꯤ꯫ ꯀꯦꯕꯩ ꯅꯠꯇꯦ, ꯅꯥꯟꯊꯔꯛꯏꯅꯦ꯫ ꯑꯩ ꯁꯝꯁꯦ ꯐꯥꯕ ꯌꯥꯗꯦ꯫ ꯑꯔꯣꯏꯕꯤ ꯇꯥꯒꯦ ꯐꯖ ꯀꯦꯔꯝꯃꯦ ꯍꯥꯏꯇꯥꯔꯦ꯫ ꯈꯨꯀꯦꯗꯣ꯫ ꯆꯥꯏꯅꯤꯁꯀꯤ ꯒꯥꯎꯗ ꯂꯩꯕ ꯀꯥꯡꯕꯨꯅ ꯌꯥꯝ ꯅꯥꯟꯅ ꯀꯦꯔꯒ ꯚꯤꯗꯤꯑꯣꯒ ꯁꯦꯝꯃꯛꯄꯗꯣ꯫ ꯃꯣꯏ ꯀꯩꯅꯣꯒꯤ ꯌꯥꯝ ꯅꯥꯟꯅ ꯁꯦꯝꯕꯗꯨꯅ ꯒꯥꯎꯗ ꯂꯩꯕ ꯀꯥꯡꯕꯨꯗꯨꯅꯤꯀꯣ ꯍꯥꯏꯁꯦ꯫ ꯈꯪꯉꯦ꯫ ꯍꯟꯗꯛꯀꯤ ꯆꯒꯦꯝ ꯀꯨꯏꯔꯦ ꯆꯒꯦꯝ ꯄꯣꯝꯕ ꯆꯥꯗꯕꯀꯣ, ꯍꯟꯗꯛꯀꯤ ꯉꯁꯤꯅ ꯑꯍꯥꯟꯕ ꯆꯥꯗꯣꯏꯕ꯫ ꯆꯒꯦꯝ ꯄꯣꯝꯕ꯫ ꯅꯍꯥꯟ ꯅꯣꯡꯃ ꯑꯩꯈꯣꯏ ꯑꯆꯧꯕꯗ ꯆꯒꯦꯝ ꯄꯣꯝꯕ ꯑꯃꯨꯛ ꯆꯥꯈꯤꯕꯗꯣ, ꯑꯗꯨꯒꯤ ꯃꯇꯨꯡꯗꯒꯤ ꯉꯁꯤꯅ ꯑꯍꯥꯟꯕ ꯑꯣꯏꯗꯣꯏꯕ꯫ ꯃꯌꯥꯝꯅ ꯆꯒꯦꯝ ꯄꯣꯝꯕ ꯆꯥꯔꯛꯑꯣ ꯍꯥꯏꯕꯗꯨ꯫ ꯆꯒꯦꯝ ꯄꯣꯝꯕ ꯆꯥꯔꯒ ꯑꯃꯨꯛꯇ, ꯑꯩꯈꯣꯏꯒꯤ ꯍꯋꯥꯏꯖꯥꯔꯁꯤꯅ ꯆꯒꯦꯝ ꯄꯣꯝꯕ ꯑꯝꯇ ꯆꯥꯔꯛꯑꯣ, ꯑꯝꯇ ꯆꯥꯔꯛꯑꯣꯅ ꯃꯃꯥꯡ ꯂꯥꯏꯚ ꯇꯧꯔꯤꯉꯩꯗ ꯌꯥꯝ ꯇꯣꯏ ꯍꯥꯏꯔꯛꯄꯅꯦ꯫ ꯑꯗꯣ ꯁꯨꯝ ꯐꯔꯛ ꯇꯥꯅꯕꯒꯤ, ꯈꯤꯇꯪ ꯏꯁꯥ ꯅꯨꯡꯉꯥꯏꯇꯕꯒ ꯀꯔꯤꯒ ꯆꯤꯟꯕꯒ ꯐꯔꯛ ꯑꯗꯨꯝ ꯇꯥꯅꯕꯗꯣ꯫ ꯇꯥꯈꯤꯕ꯫ ꯃꯌꯥꯝ ꯐꯖꯅ ꯄꯣꯝꯖꯔꯛꯑꯒꯦ꯫ ꯎꯇꯤꯗꯗꯤ ꯑꯩ, ꯁꯤꯗꯗꯤ ꯑꯗꯨꯝ ꯊꯋꯥꯏ ꯌꯥꯎꯅꯅꯦ, ꯄꯣꯝꯕ ꯑꯗꯨꯝ ꯍꯥꯎꯅꯕ ꯍꯥꯏꯇꯥꯔꯦꯅꯦ꯫ ꯍꯣꯠꯅꯕ ꯍꯩꯌꯦꯕꯀꯣ, ꯍꯣꯠꯅꯕ ꯉꯝꯃꯦꯕ꯫ ꯎꯇꯤꯗꯗꯤ ꯑꯩ ꯏꯁꯥꯅ ꯐꯅ ꯑꯩꯅ ꯍꯣꯠꯅꯔꯁꯨ ꯍꯥꯎꯇꯕꯅꯤꯅꯅꯦ꯫ ꯑꯩ ꯁꯔꯦꯟꯗꯔ ꯇꯧꯖꯔꯦꯕ꯫ ꯂꯩꯇꯦ꯫ ꯑꯗꯨꯃꯗꯤ ꯂꯩꯇꯦ꯫ ꯂꯥꯏꯠꯁꯦ ꯃꯌꯦꯛ ꯁꯦꯡꯗꯦ ꯃꯣꯕꯥꯏꯜꯁꯦ꯫ ꯀꯩꯒꯤꯅꯣ? ꯂꯥꯏꯠꯁꯦ ꯉꯥꯟꯕ ꯋꯥꯠꯄꯒꯤ꯫ ꯅꯨꯡꯗꯥꯡꯗ ꯅꯝꯕꯒ ꯆꯞ ꯃꯥꯟꯅꯔꯦ꯫ ꯐꯖꯅ ꯆꯥꯊꯔꯅꯤ꯫ ꯁꯤꯗ ꯑꯃ ꯆꯒꯦꯝ ꯄꯣꯝꯊꯔꯅꯤ, ꯑꯃꯅ ꯏꯔꯣꯟꯅꯤ ꯍꯥꯏꯕ꯭ꯔꯥ ꯅꯪ ꯍꯥꯏꯕꯗꯣ? ꯆꯒꯦꯝ ꯄꯣꯝꯕꯒ ꯏꯔꯣꯟꯕꯒꯁꯦ ꯆꯥꯟꯅꯒꯗ꯭ꯔꯣ? ꯍꯧꯔꯛꯑꯅꯤ, ꯅꯪ ꯆꯥꯎꯔꯅꯨ ꯇꯣꯛꯑꯣ꯫ ꯃꯥꯏ ꯑꯁꯨꯃꯥꯏꯅ ꯍꯥꯏꯔꯛꯄꯁꯦ ꯑꯩꯗꯤ ꯈꯣꯏꯗꯧꯁꯦ ꯊꯤꯠꯂꯦꯕ꯫ ꯀꯃꯥꯏꯅ ꯊꯤꯠꯂꯦ? ꯇꯥꯅꯤꯡꯗ꯭ꯔꯦ꯫ ꯌꯥꯝ ꯊꯤꯠꯄꯗꯧꯅ ꯊꯤꯠꯄ꯭ꯔꯕ? ꯑꯩꯒꯤ ꯈꯨꯇꯧꯅꯤꯀꯣ ꯃꯌꯥꯝ꯫ ꯑꯩ ꯏꯁꯥꯒꯤ ꯁꯤꯗꯅ ꯄꯥꯀꯣꯟ ꯂꯩꯔꯦ꯫ ꯑꯩ ꯃꯃꯥꯡꯗ ꯅꯝꯕꯅꯦ, ꯑꯗꯣ ꯃꯌꯦꯛꯇꯣ ꯈꯔ ꯁꯦꯡꯗꯦꯅ ꯂꯥꯏꯠ ꯍꯥꯞꯄꯒ ꯑꯃꯨꯛ ꯅꯝꯃꯛꯄꯀꯣ꯫ ꯁꯤꯗꯅ ꯄꯥꯀꯣꯟ ꯂꯩꯔꯦ꯫ ꯑꯗꯩꯅ ꯃꯆꯨ ꯈꯤꯇꯪ ꯃꯆꯨ ꯑꯃ ꯁꯤꯗꯩꯗ ꯍꯥꯞꯄꯦ꯫ ꯈꯔ ꯑꯃꯨꯛ ꯆꯥꯏꯊꯔꯦ꯫ ꯑꯁ, ꯉꯁꯤꯗꯤ ꯃꯤ ꯀꯩꯅꯣꯒꯤꯗꯤ ꯄꯥꯛ ꯃꯆꯨ ꯍꯥꯞꯇꯦ ꯍꯥꯏꯕꯗꯣ꯫ ꯃꯣꯕꯥꯏꯜꯒꯤ ꯂꯥꯏꯠ ꯀꯥꯞꯁꯤꯟꯕꯅꯦ, ꯑꯗꯨꯗ ꯃꯌꯥꯝ ꯀꯩꯅꯣꯒꯤ ꯑꯩꯈꯣꯏꯒꯤ ꯀꯨꯀꯤꯡ ꯚꯤꯗꯤꯑꯣ ꯁꯦꯝꯕ ꯀꯥꯡꯕꯨꯅꯒ ꯁꯦꯝꯕ ꯃꯥꯜꯂꯛꯀꯗꯧꯔꯣ ꯀꯩꯝ ꯇꯧꯔꯦ꯫ ꯄꯨꯡꯂꯪꯒ ꯂꯪꯒ ꯎꯔꯒ꯫ ꯃꯔꯨ ꯃꯔꯥꯡ ꯈꯤꯇꯪ ꯑꯃ ꯍꯥꯞꯀꯦ꯫ ꯃꯔꯨ ꯃꯔꯥꯡ ꯈꯤꯇꯪ ꯑꯃ, ꯁꯣꯝꯗꯅ ꯑꯇꯩ ꯑꯇꯩ ꯃꯆꯜ ꯂꯩꯔꯦ꯫ ꯁꯤꯒꯤ ꯔꯦꯁꯤꯄꯤꯁꯦ ꯑꯇꯩꯒ ꯃꯥꯟꯅꯔꯝꯕ ꯌꯥꯏ, ꯃꯥꯟꯅꯔꯝꯗꯕ ꯌꯥꯏ꯫ ꯁꯤꯅ ꯁꯤꯂꯥꯒꯤ ꯔꯦꯁꯤꯄꯤꯅꯤꯀꯣ ꯃꯌꯥꯝ꯫ ꯑꯗꯨꯕꯨ ꯉꯁꯤꯒꯤ ꯆꯒꯦꯝ ꯄꯣꯝꯕꯁꯦ ꯅꯍꯥꯟꯈꯩ ꯆꯥꯈꯤꯗꯕ ꯑꯩꯈꯣꯏꯒꯤ ꯅꯥꯄꯤ ꯁꯤꯡꯅꯥ ꯈꯔ ꯑꯃꯗꯤ ꯌꯥꯎꯔꯦ꯫ ꯑꯗꯨ ꯁꯤꯂꯥ ꯍꯥꯏꯕ ꯃꯥ ꯍꯥꯟꯅ ꯆꯥꯒꯦ, ꯄꯨꯡꯈꯥꯏꯃꯨꯛ ꯂꯩꯔ ꯑꯩ ꯆꯥꯎꯏ꯫ ꯑꯗꯨꯃꯥꯏ ꯍꯥꯏꯅꯈꯤꯕ ꯅꯠꯇ꯭ꯔꯣ ꯅꯪ ꯍꯥꯏꯕꯗꯣ? ꯑꯩꯕꯨꯗꯤ ꯑꯩꯅ ꯍꯥꯟꯅ ꯆꯥꯒꯦ ꯍꯥꯏꯕꯅꯦ, ꯑꯗ ꯃꯥꯅ ꯃꯥ ꯍꯥꯟꯅ ꯆꯥꯒꯦ, ꯄꯨꯡꯈꯥꯏꯃꯨꯛ ꯂꯩꯔ ꯑꯩ ꯆꯥꯔꯛꯑꯣꯏ꯫ ꯃꯥꯗꯤ ꯃꯕꯨꯛ ꯌꯥꯝ ꯐꯕꯩ ꯆꯥꯡꯁꯦ, ꯑꯩꯅ ꯍꯦꯛ ꯀꯩꯅꯣꯝ ꯊꯣꯡꯉꯕ, ꯃꯥ ꯑꯗꯨꯝ ꯑꯩ ꯍꯥꯟꯅ ꯄꯤꯖꯔꯅꯤ꯫ ꯑꯗꯣ ꯑꯩꯁꯨ ꯑꯗꯨꯒ ꯍꯥꯏꯔꯒꯅ ꯃꯕꯨꯛ ꯑꯐꯕ ꯁꯥꯕ ꯀꯥꯡꯕꯨꯒꯤ ꯃꯔꯛꯇ ꯃꯥꯁꯨ ꯑꯃꯅꯤ꯫ ꯍꯥꯏꯗꯤ ꯏꯕꯥꯅꯤꯃꯛ ꯆꯞ ꯃꯥꯟꯅ ꯆꯥꯃꯤꯟꯅꯔ ꯆꯞ ꯃꯥꯟꯅ ꯋꯥꯟꯊꯔꯗꯤ ꯍꯣꯁꯄꯤꯇꯥꯜ ꯀꯅꯥ ꯄꯨꯈꯠꯄꯤꯗꯣꯏꯅꯣ? ꯍꯥꯏꯗꯤ ꯃꯥ ꯍꯥꯟꯅ ꯋꯥꯟꯊꯔꯗꯤ ꯑꯩꯅ ꯍꯣꯁꯄꯤꯇꯥꯜ ꯄꯨꯈꯠꯄꯤꯔꯅꯤ꯫ ꯑꯩ ꯍꯥꯟꯅ ꯋꯥꯟꯊꯈ꯭ꯔꯗꯤ ꯃꯥꯗꯤ ꯀꯩꯅꯣꯗ, ꯑꯩꯈꯣꯏ ꯌꯨꯝꯒꯤ ꯃꯄꯥꯟ ꯊꯣꯛꯑ ꯗꯨꯀꯥꯟ ꯑꯃꯗꯩ ꯄꯣꯠ ꯂꯩꯌꯣꯐꯥꯎ ꯌꯥꯗꯦ꯫ ꯑꯗꯨꯗꯤ ꯑꯗꯨꯝ ꯋꯥꯟꯊꯔꯒ ꯃꯥꯅ ꯑꯗꯨꯝ ꯌꯦꯡ ꯂꯩꯔꯅꯤ꯫ ꯁꯥꯅꯤꯡꯗꯦ꯫ ꯑꯩꯈꯣꯏꯗꯤ ꯄꯨꯛ ꯌꯥꯝ ꯐꯕꯁꯨ ꯄꯥꯝꯖꯗꯦ꯫ ꯇꯔꯥꯏ ꯇꯔꯥꯏꯅꯒꯅꯦ, ꯑꯁ꯫ ꯑꯔꯥꯏꯕꯗꯤ ꯅꯠꯇꯦ꯫ ꯁꯤ ꯃꯌꯥꯝꯁꯤꯅ ꯑꯩꯈꯣꯏꯒꯤ ꯄ꯭ꯔꯗꯛ ꯍꯣꯝ ꯃꯦꯗ ꯍꯋꯥꯏꯖꯥꯔꯗꯨꯅꯤꯀꯣ꯫ ꯑꯁ, ꯐꯖ ꯂꯣꯏꯔꯦ꯫ ꯑꯗꯨꯅ ꯌꯣꯡꯆꯥꯛ, ꯑꯋꯥ ꯐꯗꯤꯒꯣꯝꯁꯦ ꯑꯩꯅ ꯅꯍꯥꯟ ꯍꯦꯛꯇꯣꯛꯄꯅꯦ, ꯃꯆꯥꯗꯣ, ꯑꯗꯨꯒꯤ ꯈꯤꯇꯪ ꯈꯨꯏꯔꯞ ꯇꯧꯔ ꯂꯣꯏꯔꯦ꯫ ꯑꯃꯗ ꯂꯣꯏꯁꯤꯜꯂ ꯂꯥꯛꯑꯦ ꯌꯦꯡꯉꯣ꯫ ꯑꯁ, ꯁꯤꯗꯤ ꯑꯃ ꯑꯩꯈꯣꯏꯒꯤ ꯃꯨꯛꯕꯥꯡ ꯇꯧꯅꯕ ꯔꯦꯗꯤꯗ ꯂꯩꯈ꯭ꯔꯦ, ꯗ꯭ꯔꯦꯁ ꯁꯦꯠꯂ ꯂꯥꯛꯑꯦ꯫ ꯂꯩꯔꯒꯦ, ꯌꯥꯝꯕ ꯅꯠꯇꯦ꯫ ꯁꯤꯗꯒꯤ ꯍꯦꯟꯅ ꯀꯔꯤ ꯍꯥꯞꯇꯣꯏꯅꯣ? ꯅꯪꯒꯤ ꯁꯤꯒꯤ ꯐꯨꯅꯤꯟꯒ ꯍꯥꯞꯈ꯭ꯔꯤꯕ, ꯑꯗꯒꯤ ꯈꯥꯃꯦꯟ ꯑꯁꯤꯟꯕ ꯃꯅꯥꯒ ꯍꯥꯞꯄꯤꯁꯦ, ꯎꯇꯤꯗꯁꯨ ꯂꯣꯏ ꯍꯥꯞꯄ ꯌꯥꯔꯝꯒꯅꯤ꯫ ꯌꯥꯏꯌꯦ꯫ ꯎꯇꯤꯗꯅꯦ, ꯎꯇꯤꯌꯦ꯫ ꯄꯥꯂꯛ ꯃꯅꯥꯒꯁꯨ ꯂꯣꯏ ꯍꯥꯞꯄ ꯌꯥꯏꯌꯦ꯫ ꯆꯅꯝꯅ ꯅꯣꯡꯃ ꯆꯥꯕꯕꯨ ꯌꯥꯕ ꯄꯣꯠ ꯂꯣꯏ ꯍꯥꯞꯆꯤꯟꯕꯩ ꯋꯥꯅꯤ꯫ ꯁꯤꯅ ꯅꯥꯀꯨꯞꯄꯤ꯫ ꯁꯤꯁꯦ ꯉꯥꯔꯤꯁꯨ ꯍꯥꯞꯅꯔꯝꯒꯅꯤ꯫ ꯉꯥꯔꯤꯁꯦ ꯍꯣꯔꯦꯟ ꯉꯧꯕꯗ ꯑꯣꯏꯅ ꯍꯥꯞꯄꯒꯦ ꯃꯌꯥꯝ꯫ ꯅꯪ ꯅꯍꯥꯟꯒꯤ ꯀꯩꯅꯣ ꯇꯧꯕꯗꯣ ꯉꯥꯔꯤ ꯍꯥꯞꯄ꯭ꯔꯣ? ꯍꯥꯞꯄꯅꯤ꯫ ꯑꯩ ꯉꯥꯔꯤ ꯍꯧꯖꯤꯛ ꯂꯧꯔꯔꯣꯏꯒꯦ, ꯍꯣꯔꯦꯟ ꯍꯥꯎꯗ꯭ꯔꯦ꯫ ꯆꯦꯡ ꯑꯐꯕꯅꯦ ꯑꯩ ꯍꯥꯞꯄꯤꯁꯦ꯫ ꯌꯨꯝꯒꯤ ꯆꯦꯡꯗꯣ? ꯑꯩꯅ ꯈꯤꯇꯪ ꯈꯥꯛꯍꯧꯕ꯫ ꯅꯍꯥꯟ ꯀꯩꯅꯣꯅ ꯏꯆꯦ ꯄꯤꯔꯛꯄꯗꯨꯔꯥ? ꯃꯦꯝꯄꯤꯛꯅ ꯄꯤꯔꯛꯄꯗꯣ꯫ ꯏꯆꯦ ꯃꯦꯝꯄꯤꯛꯅ ꯄꯤꯔꯛꯄꯗꯣ꯫ ꯑꯩꯈꯣꯏ ꯏꯆꯦꯅ ꯄꯤꯕꯤꯔꯛꯄꯗꯒꯤ ꯉꯁꯤ ꯃꯅꯤꯄꯨꯔꯒꯤ ꯆꯦꯡꯒ ꯍꯥꯞꯇꯧꯔꯤꯁꯦ ꯀꯩꯅꯣꯗ, ꯌꯨꯝꯒꯤ ꯆꯦꯡ꯫ ꯆꯒꯦꯝ ꯄꯣꯝꯕꯗ꯫ ꯅꯪꯅ ꯂꯥꯏꯠ ꯊꯥꯟꯖꯟꯕꯁꯤꯗ ꯑꯃꯨꯛ ꯍꯦꯟꯅ ꯃꯆꯨꯁꯤ ꯌꯥꯎꯗꯕ ꯃꯥꯜꯂꯕ ꯋꯥꯅꯤ꯫ ꯁꯤꯗꯩꯗ ꯌꯥꯝ ꯐꯖꯅ ꯃꯆꯨ ꯇꯥꯏꯌꯦ꯫ ꯌꯥꯝꯅ ꯍꯥꯞꯄꯣꯏ꯫ ꯁꯤ ꯅꯣꯏꯔꯤꯁꯤꯅ ꯃꯣꯟꯊꯅꯕꯒꯤꯅꯤ ꯍꯥꯏꯗꯅꯦ꯫ ꯃꯌꯥꯝ, ꯑꯩꯗꯤ ꯍꯥꯟꯅ ꯐꯨꯠꯇꯣꯛꯇꯦ, ꯉꯧꯔꯒ ꯑꯣꯏꯅ ꯊꯣꯡꯗꯣꯏꯅꯦ꯫ ꯊꯣꯏꯊꯣꯏ, ꯀꯩ ꯊꯤꯔꯤꯅꯣ ꯅꯪ ꯃꯈꯥꯗ? ꯑꯆꯥꯄꯣꯠ ꯂꯣꯏꯔꯦ, ꯂꯧꯊꯣꯛꯏꯔꯣ? ꯏꯖꯧ ꯂꯣꯏꯔꯦ, ꯅꯝꯃꯛꯑꯅꯨ ꯌꯥꯔꯦ꯫ ꯀꯩ ꯂꯧꯊꯣꯛꯏꯅꯣ ꯅꯪꯒꯤꯗꯨꯕꯣ? ꯑꯆꯥꯄꯣꯠ, ꯑꯆꯥꯄꯣꯠ ꯆꯥꯅꯤꯡꯉꯦ꯫ ꯑꯆꯥꯄꯣꯠ ꯆꯥꯅꯤꯡꯉꯦ? ꯑꯆꯥꯄꯣꯠ ꯆꯥꯅꯤꯡꯉꯦ꯫ ꯍꯋꯥꯏꯖꯥꯔ ꯃꯁꯣꯟꯒꯤꯅꯦ, ꯍꯋꯥꯏꯖꯥꯔ ꯍꯥꯞꯆꯤꯜꯂꯒꯦ꯫ ꯍꯋꯥꯏꯖꯥꯔ ꯍꯥꯞꯇ꯭ꯔꯤꯕꯣ? ꯍꯥꯞꯇ꯭ꯔꯤ, ꯍꯥꯟꯅ ꯈꯤꯇꯪ ꯍꯥꯞꯄ꯫ ꯑꯗꯨꯒ ꯉꯧꯕ꯫ ꯁꯤꯗꯩꯁꯦ ꯍꯥꯞꯆꯤꯜꯂꯒꯦ꯫ ꯉꯁꯤꯗꯤ ꯐꯖꯅ ꯍꯥꯎꯅ ꯊꯣꯡꯉꯅꯤ꯫ ꯑꯁ! ꯃꯊꯪꯒꯤ ꯃꯃꯤ ꯃꯥꯜꯂꯛꯑꯦ꯫ ꯉꯥꯏꯍꯥꯛꯇꯪ ꯁꯧꯍꯟꯈꯤꯒꯦ꯫ ꯑꯗꯨ ꯂꯣꯏꯔꯕꯣ? ꯑꯩꯗꯤ ꯁꯣꯛ ꯉꯧꯔꯔꯣꯏ꯫ ꯁꯤꯅ ꯏꯔꯣꯝꯕ, ꯍꯋꯥꯏ ꯃꯨꯕꯤ, ꯌꯣꯡꯆꯥꯛ, ꯑꯂꯨ, ꯑꯗꯨꯒ ꯁꯤꯗꯅ ꯕꯣꯔꯥ ꯑꯃ ꯍꯧꯗꯔꯅꯤ꯫ ꯏꯔꯣꯝꯕꯒ꯫ ꯏꯔꯣꯝꯕꯒ꯫ ꯑꯩ ꯆꯝꯐꯨꯠ ꯇꯧꯁꯤꯔꯥꯅ ꯇꯧꯔꯝꯕ꯫ ꯌꯥꯔꯦ, ꯌꯥꯔꯦ, ꯌꯥꯝ ꯌꯥꯝꯃꯜꯂꯒ ꯆꯥꯕꯁꯨ ꯀꯩꯁꯨ ꯉꯝꯃꯣꯏ ꯁꯤꯂꯥ꯫ ꯅꯣꯡꯃꯩ ꯈꯔ ꯈꯔ ꯇꯧꯔ ꯂꯣꯏꯔꯦ꯫ ꯍꯦꯛꯇ ꯃꯤꯒꯤ ꯃꯨꯛꯕꯥꯡ ꯚꯤꯗꯤꯑꯣꯅꯦꯅ ꯃꯌꯥꯝ ꯁꯦꯝꯃ ꯇꯧꯕꯗꯨꯁꯨ ꯅꯠꯇꯦ, ꯑꯩꯈꯣꯏꯒꯤ ꯀꯩꯝ ꯀꯥꯟꯅ ꯄꯣꯠꯇꯦ꯫ ꯆꯥ ꯉꯝꯒꯗꯕ ꯄꯣꯠ ꯇꯧꯔ ꯂꯣꯏꯔꯦ꯫ ꯍꯥꯏꯔꯤꯁꯦ ꯃꯥ ꯂꯣꯏ ꯆꯥꯈꯤꯗꯣꯏꯅꯤꯀꯣ꯫ ꯃꯥꯗꯤ ꯌꯥꯝ ꯆꯥꯗꯕꯅꯤ꯫ ꯍꯦ, ꯁꯛꯊꯤꯕꯤ꯫ ꯍꯦ, ꯁꯛꯊꯤꯕꯤ꯫ ꯀꯗꯥꯏ ꯂꯩꯒꯦ ꯑꯝꯇ ꯌꯦꯡꯒꯦ꯫ ꯑꯩꯈꯣꯏꯒꯤ ꯍꯋꯥꯏꯖꯥꯔꯁꯤꯗ ꯆꯒꯦꯝ ꯄꯣꯝꯕꯒ ꯆꯥꯔꯛꯑꯣꯅ ꯌꯥꯝ ꯍꯥꯏꯕꯗꯣ ꯍꯧꯖꯤꯛ ꯆꯥꯖꯔꯛꯑꯒꯦ꯫ ꯊꯣꯡꯕ ꯊꯥꯛꯄ ꯂꯣꯏ ꯂꯣꯏꯔꯦ꯫ ꯀꯨꯀꯔ ꯑꯗꯨꯝ ꯄꯨꯊꯣꯔꯛꯑꯕꯅꯤꯀꯣ ꯃꯌꯥꯝ꯫ ꯃꯌꯥꯝꯅ ꯊꯣꯡꯕ ꯊꯥꯛꯄꯒꯤ ꯀꯣꯟ ꯄꯨꯊꯣꯛꯀꯅꯨ ꯍꯥꯏꯕꯗꯣ ꯑꯩꯈꯣꯏ ꯑꯗꯨꯝ ꯄꯨꯊꯣꯛꯆꯔꯦ, ꯎꯄꯥꯏ ꯂꯩꯇꯦ꯫ ꯀꯣꯟ ꯃꯁꯤꯡ ꯌꯥꯝꯗꯕꯩ ꯍꯥꯏꯇꯥꯔꯦ꯫ ꯈꯔ ꯂꯤꯛꯄ ꯀꯥꯡꯕꯨꯅꯤ꯫ ꯍꯋꯥꯏꯖꯥꯔ ꯃꯆꯨꯁꯦ ꯊꯔꯃꯁꯀꯤ ꯃꯄꯥ ꯇꯥꯔꯦ꯫ ꯉꯁꯤꯒꯤ ꯏꯟꯖꯥꯡꯁꯦ ꯆꯥꯏ꯫ ꯃꯌꯥꯝ ꯍꯣꯏ, ꯀꯩꯅꯣꯁꯦ ꯆꯒꯦꯝ ꯄꯣꯝꯕꯁꯦ ꯍꯥꯎꯗꯧ ꯃꯥꯟꯕ꯭ꯔꯥ ꯌꯦꯡꯉꯣ꯫ ꯕꯣꯔꯥꯅ ꯁꯤꯗ ꯂꯩꯔꯦ, ꯃꯌꯥꯏ ꯊꯝꯃꯒꯦ ꯕꯣꯔꯥꯁꯦ꯫ ꯁꯣꯝꯗꯅ ꯕꯣꯔꯥ ꯂꯩꯔꯦ꯫ ꯆꯒꯦꯝ ꯄꯣꯝꯕ꯫ ꯆꯒꯦꯝ ꯄꯣꯝꯕꯅꯦ, ꯑꯗꯨꯒ ꯁꯣꯝ ꯅꯥꯀꯟꯗ ꯁꯤꯗꯅ ꯍꯥꯞꯄꯣ, ꯊꯣꯏꯊꯣꯏ ꯏꯔꯣꯝꯕ, ꯑꯗꯨꯒ ꯁꯤꯗꯅ ꯀꯣꯂꯤꯐ꯭ꯂꯥꯋꯔ, ꯁꯤ ꯃꯈꯥꯗ ꯑꯣꯏꯅ ꯍꯥꯞꯄꯣ꯫ ꯁꯤꯗꯅ ꯐꯗꯤꯒꯣꯝ, ꯁꯤ ꯅꯪꯁꯨ ꯇꯥꯅꯕ, ꯑꯩꯁꯨ ꯇꯥꯅꯕ꯫ ꯌꯥꯔꯦ, ꯆꯥꯛ ꯆꯥꯔꯣ꯫ ꯑꯗꯨꯒ ꯁꯤꯗꯅ ꯕꯣꯔꯥ, ꯑꯗꯨꯒ ꯁꯤꯗꯅ ꯕꯣꯔꯥ ꯍꯥꯏꯌꯣ꯫ ꯕꯣꯔꯥ꯫ ꯁꯤ ꯃꯈꯣꯏꯒꯤ ꯕꯣꯔꯥꯅꯤ꯫ ꯁꯤꯗꯗꯤ ꯕꯣꯔꯥꯅꯤ ꯌꯥꯎꯔꯦ꯫ ꯊꯣꯏꯊꯣꯏꯒꯤ ꯕꯣꯔꯥꯅꯦ ꯁꯦ, ꯃꯌꯥꯝ꯫ ꯑꯩꯈꯣꯏꯒꯤꯅ ꯕꯣꯔꯥ, ꯊꯣꯏꯊꯣꯏꯒꯤꯅ ꯕꯣꯔꯥ꯫ ꯑꯝꯇ ꯇꯦꯁ ꯇꯧꯒꯦ꯫ ꯅꯪ ꯀꯩꯅꯣ ꯇꯧꯔꯤꯗꯣ ꯈꯣꯡꯒꯥꯏ ꯆꯠꯂꯦ ꯑꯃꯨꯛ ꯍꯥꯏꯖꯔꯛꯀꯅꯤ꯫ ꯑꯩ ꯈꯣꯡ ꯌꯥꯗꯦ꯫ ꯑꯩꯗꯤ ꯉꯁꯥꯏꯗ ꯆꯥꯛ ꯆꯥꯔꯦ꯫ ꯅꯣꯅꯤ ꯍꯣꯜꯂꯣ꯫ ꯕꯣꯔꯥ ꯆꯥꯔꯦ꯫ ꯕꯣꯔꯥ꯫ ꯕꯣꯔꯥꯁꯨ ꯆꯥꯊꯣꯛꯑꯣ꯫ ꯕꯣꯔꯥ ꯍꯥꯏꯌꯣ, ꯕꯣꯔꯥ ꯅꯠꯇꯦ꯫ ꯁꯦ ꯃꯌꯥꯝ ꯍꯧꯖꯔꯒꯦꯀꯣ꯫ ꯅꯣꯅꯤ ꯆꯠꯅꯤ ꯍꯣꯜꯂ ꯆꯥꯔꯦ꯫ ꯍꯥꯎꯅꯤ ꯉꯁꯤ ꯆꯒꯦꯝ ꯄꯣꯝꯕ꯫ ꯍꯥꯎꯋꯦ꯫ ꯆꯒꯦꯝ ꯄꯣꯝꯕ ꯌꯥꯝ ꯍꯥꯎꯋꯦ꯫ ꯆꯥꯔꯒꯦꯀꯣ꯫